ꯏꯟꯗꯤꯌꯥꯒꯤ ꯑꯍꯥꯟꯕ ꯑꯣꯏꯅ ꯕꯥꯐꯇꯥ ꯑꯦꯋꯥꯔꯗ ꯐꯪꯕ ꯉꯝꯈ꯭ꯔꯕꯁꯨ, ꯑꯦꯋꯥꯔꯗ ꯐꯪꯈꯤꯕ ꯅꯨꯃꯤꯠ ꯈꯔꯅꯤꯒꯤ ꯃꯅꯨꯡꯗ ꯐꯤꯂꯝ ꯑꯗꯨꯒꯤ ꯗꯥꯏꯔꯦꯛꯇꯔꯅ ꯊꯝꯈꯤꯕ ꯋꯥꯐꯝ ꯌꯥꯎꯕ ꯚꯤꯗꯤꯑꯣ ꯑꯗꯨ ꯕꯥꯐꯇꯥꯒꯤ ꯑꯣꯐꯤꯁꯤꯌꯦꯜ ꯁꯣꯁꯤꯌꯦꯜ ꯃꯦꯗꯤꯌꯥ ꯍꯦꯟꯗꯜꯁꯤꯡꯗꯒꯤ ꯗꯤꯂꯤꯠ ꯇꯧꯈꯤꯕ ꯊꯦꯡꯅꯔꯦ꯫ ꯃꯅꯤꯄꯨꯔꯤ ꯐꯤꯂꯝ ꯕꯨꯡꯒꯤ ꯗꯥꯏꯔꯦꯛꯇꯔꯅ ꯀꯔꯤ ꯀꯔꯝꯕ ꯅꯨꯡꯉꯥꯏꯇꯕ ꯐꯣꯡꯗꯣꯛꯂꯨꯕꯅ ꯕꯥꯐꯇꯥꯅ ꯚꯤꯗꯤꯑꯣ ꯑꯗꯨ ꯀꯔꯤꯒꯤꯗꯃꯛ ꯗꯤꯂꯤꯠ ꯇꯧꯈꯤꯕꯅꯣ? ꯑꯗꯨꯒ ꯃꯇꯥꯡ ꯑꯁꯤꯒ ꯃꯔꯤ ꯂꯩꯅꯕ ꯋꯥꯔꯤ ꯄꯨꯝꯅꯃꯛ ꯈꯪꯕꯤꯅꯅꯕ ꯚꯤꯗꯤꯑꯣ ꯑꯁꯤꯕꯨ ꯁꯦꯌꯔ ꯇꯧꯕꯤꯌꯨ, ꯃꯤꯄꯨꯝ ꯈꯨꯗꯤꯡꯃꯛꯇ ꯈꯪꯍꯟꯕꯤꯌꯨ, ꯂꯣꯏꯅꯅ ꯃꯤꯔꯥꯔꯤꯂꯣꯡꯕꯨꯁꯨ ꯐꯣꯂꯣ ꯇꯧꯁꯤꯟꯕꯤꯗꯨꯅ ꯃꯈꯥ ꯇꯥꯕ ꯑꯞꯗꯦꯠꯁꯤꯡ ꯃꯔꯤꯛ ꯆꯨꯝꯅ ꯈꯪꯕꯤꯌꯨ꯫ ꯃꯥꯂꯦꯝꯒꯤ ꯑꯣꯏꯅ ꯐꯤꯂꯝꯒꯤ ꯐꯝꯄꯥꯛꯇ ꯈ꯭ꯋꯥꯏꯗꯒꯤ ꯑꯋꯥꯡꯕ ꯊꯥꯛꯀꯤ ꯃꯅꯥ ꯑꯣꯏꯔꯤꯕ ꯑꯣꯁꯀꯥꯔ ꯑꯦꯋꯥꯔꯗꯀꯤ ꯍꯦꯛ ꯉꯝꯊꯪꯗ ꯊꯥꯛ ꯋꯥꯡꯅ ꯂꯩꯔꯤꯕ ꯕꯥꯐꯇꯥ ꯑꯦꯋꯥꯔꯗ 2026 ꯄꯤꯔꯛꯈ꯭ꯔꯕ ꯃꯅꯤꯄꯨꯔ ꯐꯤꯂꯝ ꯕꯨꯡꯅ ꯂꯦꯝꯖꯅꯤꯡꯉꯥꯏ ꯑꯣꯏꯔꯕ ꯃꯅꯥ ꯑꯁꯤ ꯐꯪꯂꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯥꯎꯕꯅ ꯊꯥꯒꯠꯄ ꯐꯣꯡꯗꯣꯛꯈ꯭ꯔꯕꯁꯨ, ꯑꯦꯋꯥꯔꯗ ꯑꯁꯤ ꯈꯨꯠꯁꯤꯟꯅꯗꯨꯅ ꯂꯧꯔꯝꯗꯥꯏꯒꯤ ꯃꯤꯀꯨꯞꯇ ꯐꯤꯂꯝ ꯑꯁꯤꯒꯤ ꯗꯥꯏꯔꯦꯛꯇꯔ ꯂꯛꯁꯃꯤ ꯄ꯭ꯔꯤꯌꯥꯅ ꯂꯟꯗꯟꯒꯤ ꯔꯣꯌꯦꯜ ꯐꯦꯁꯇꯤꯚꯦꯜ ꯍꯣꯜꯗ ꯇꯤꯟꯈꯤꯕ ꯃꯤꯌꯥꯝꯗ ꯐꯣꯡꯗꯣꯛꯈꯤꯕ ꯋꯥꯐꯝꯗ ꯐꯤꯂꯝ ꯑꯁꯤ ꯏꯟꯗꯤꯌꯥꯗ ꯑꯗꯨꯛꯀꯤ ꯃꯇꯤꯛ ꯅꯥꯊꯩꯕꯤꯔꯕ, ꯃꯤꯠꯌꯦꯡ ꯆꯪꯕꯤꯗ꯭ꯔꯕ ꯑꯃꯁꯨꯡ ꯑꯋꯥꯕ ꯇꯥꯔꯕ ꯑꯩꯒꯤ ꯄꯣꯛꯅꯐꯝ ꯂꯝꯗꯝ ꯃꯅꯤꯄꯨꯔꯗꯒꯤ ꯂꯥꯛꯈꯤꯕꯅꯤ ꯍꯥꯏꯅ ꯐꯣꯡꯗꯣꯛꯈꯤꯕ ꯋꯥꯐꯝꯒꯤ ꯁꯔꯨꯛ ꯕꯥꯐꯇꯥꯒꯤ ꯁꯣꯁꯤꯌꯦꯜ ꯃꯦꯗꯤꯌꯥ ꯄ꯭ꯂꯦꯠꯐꯣꯔꯝꯁꯤꯡꯗ ꯂꯧꯊꯣꯛꯈ꯭ꯔꯦ꯫ ꯄꯥꯎꯒꯤ ꯑꯦꯖꯦꯟꯁꯤ ꯑꯃꯅ ꯇꯧꯔꯛꯄ ꯔꯤꯄꯣꯔꯠ ꯑꯃꯗ ꯕꯥꯐꯇꯥ ꯐꯤꯂꯝ ꯑꯦꯋꯥꯔꯗꯀꯤ 79ꯁꯨꯕ ꯏꯗꯤꯁꯟ ꯑꯁꯤ ꯊꯥ ꯑꯁꯤꯒꯤ 22ꯗ ꯂꯟꯗꯟꯗ ꯄꯥꯡꯊꯣꯛꯈꯤꯕꯅꯤ, ꯑꯗꯨꯒ ꯊꯪꯅꯕ ꯅꯨꯃꯤꯠꯇ ꯊꯥ ꯑꯁꯤꯒꯤ 23ꯗ ꯐꯦꯁꯇꯤꯚꯦꯜ ꯑꯁꯤꯗ ꯃꯀꯣꯛ ꯃꯊꯪ ꯇꯥꯔꯛꯈ꯭ꯔꯕ ꯐꯤꯂꯝꯁꯤꯡꯒꯤ ꯃꯃꯤꯡ ꯂꯥꯎꯊꯣꯔꯛꯄꯗ ꯐꯤꯂꯝ ꯑꯁꯤ ꯆꯤꯜꯗ꯭ꯔꯦꯟ ꯑꯦꯟ ꯐꯦꯃꯤꯂꯤ ꯐꯤꯂꯝ ꯀꯦꯇꯥꯒꯣꯔꯤꯗ ꯕꯨꯡꯅ ꯀꯦꯇꯥꯒꯣꯔꯤ ꯑꯁꯤꯗ ꯕꯦꯁ ꯐꯤꯂꯝ ꯑꯣꯏꯈꯤꯕꯒ ꯂꯣꯏꯅꯅ ꯕꯥꯐꯇꯥ ꯑꯦꯋꯥꯔꯗ ꯈꯨꯠꯁꯤꯟꯅꯔꯛꯈꯤꯕꯅꯤ꯫ ꯑꯗꯨꯕꯨ ꯑꯦꯋꯥꯔꯗ ꯑꯁꯤ ꯂꯥꯎꯊꯣꯔꯛꯄꯗ ꯍꯣꯜ ꯑꯁꯤꯒꯤ ꯑꯣꯗꯤꯌꯦꯟꯁ ꯃꯔꯛꯇ ꯐꯝꯈꯤꯕ ꯗꯥꯏꯔꯦꯛꯇꯔ ꯂꯛꯁꯃꯤ ꯄ꯭ꯔꯤꯌꯥꯅ ꯐꯤꯂꯝ ꯑꯁꯤꯒꯤ ꯄ꯭ꯔꯣꯗ꯭ꯌꯨꯁꯔ ꯑꯣꯏꯔꯤꯕ ꯐꯔꯍꯥꯟ ꯑꯛꯇꯔ ꯑꯃꯁꯨꯡ ꯔꯤꯇꯦꯁꯒ ꯂꯣꯏꯅꯅ ꯍꯣꯜꯒꯤ ꯁ꯭ꯇꯦꯖꯇ ꯀꯥꯈꯠꯃꯤꯟꯅꯔꯛꯂꯕ ꯃꯇꯨꯡꯗ ꯗꯥꯏꯔꯦꯛꯇꯔ ꯂꯛꯁꯃꯤ ꯄ꯭ꯔꯤꯌꯥꯒꯤ ꯃꯥꯏꯀꯩꯗꯒꯤ ꯇꯦꯜꯂꯕ ꯃꯤꯅꯤꯠ 2 ꯈꯔ ꯍꯦꯟꯕꯒꯤ ꯃꯇꯝꯗ ꯐꯣꯡꯗꯣꯛꯈꯤꯕ ꯋꯥꯔꯣꯜꯁꯤꯡꯗ ꯋꯥꯐꯝꯁꯤꯡ ꯑꯁꯤ ꯌꯥꯎꯈꯤꯕꯅꯤ꯫ ꯕꯦꯁ ꯕꯥꯐꯇꯥ ꯑꯦꯋꯥꯔꯗ ꯂꯧꯔꯝꯗꯥꯏꯗ ꯃꯍꯥꯛꯅ ꯐꯣꯡꯗꯣꯛꯈꯤꯕ ꯋꯥꯔꯣꯜꯁꯤꯡ ꯑꯗꯨꯗꯤ, "ꯈꯨꯔꯨꯝꯖꯔꯤ, ꯄꯨꯝꯅꯃꯛꯄꯨ ꯏꯀꯥꯏ ꯈꯨꯝꯅꯕ ꯎꯠꯆꯔꯤ꯫ ꯃꯐꯝ ꯑꯁꯤ ꯐꯥꯎꯕ ꯂꯥꯛꯄꯁꯤ ꯑꯩꯈꯣꯏꯅ ꯀꯔꯤ ꯍꯥꯏꯅ ꯈꯪꯂꯨꯗꯕ ꯆꯤꯡ ꯑꯃꯒꯤ ꯃꯇꯣꯜ ꯌꯧꯔꯝꯗꯥꯏꯒꯤ ꯑꯔꯣꯏꯕ ꯈꯣꯡꯊꯥꯡ ꯈꯔ ꯑꯗꯨ ꯑꯣꯏꯅ ꯐꯥꯎꯖꯩ꯫ ꯑꯩꯈꯣꯏꯒꯤ ꯄꯤꯛꯈ꯭ꯔꯕ ꯐꯤꯂꯝ ꯑꯁꯤꯗ ꯑꯗꯨꯛꯀꯤ ꯃꯇꯤꯛ ꯅꯨꯡꯁꯤꯕꯤꯕ ꯎꯠꯄꯤꯕꯒꯤꯗꯃꯛ ꯖꯨꯔꯤ ꯃꯦꯝꯕꯔꯁꯤꯡ ꯑꯃꯗꯤ ꯕꯥꯐꯇꯥꯕꯨ ꯊꯥꯒꯠꯆꯔꯤ꯫ ꯐꯤꯂꯝ ꯑꯁꯤ ꯏꯟꯗꯤꯌꯥꯗ ꯑꯗꯨꯛꯀꯤ ꯃꯇꯤꯛ ꯅꯥꯊꯩꯕꯤꯔꯕ, ꯃꯤꯠꯌꯦꯡ ꯆꯪꯕꯤꯗ꯭ꯔꯕ ꯑꯃꯗꯤ ꯑꯋꯥꯕ ꯇꯥꯔꯕ ꯑꯩꯈꯣꯏꯒꯤ ꯄꯣꯛꯅꯐꯝ ꯂꯝꯗꯝ ꯃꯅꯤꯄꯨꯔꯗꯒꯤ ꯂꯥꯛꯈꯤꯕꯅꯤ꯫ ꯃꯁꯤꯃꯛꯅ ꯑꯩꯒꯤ ꯄꯣꯛꯅꯐꯝ ꯂꯝꯗꯝꯗ ꯏꯀꯥꯏ ꯈꯨꯝꯅꯕ ꯎꯠꯄꯤꯕꯅꯤ꯫ ꯃꯁꯤꯒꯤ ꯈꯨꯗꯣꯡꯆꯥꯕ ꯂꯧꯖꯔꯒ ꯑꯩꯈꯣꯏꯅ ꯃꯅꯤꯄꯨꯔꯗ ꯏꯪ ꯇꯞꯄ ꯍꯟꯖꯤꯜꯂꯛꯅꯕ ꯊꯧꯅꯤꯖꯔꯤ ꯍꯥꯏꯕꯗꯨ ꯄꯟꯖꯅꯤꯡꯏ꯫ ꯐꯤꯂꯝ ꯑꯁꯤꯗ ꯌꯥꯎꯔꯤꯕ ꯆꯥꯏꯜ ꯑꯦꯛꯇꯔꯁꯤꯡ ꯌꯥꯎꯅ ꯂꯥꯟꯖꯦꯟꯅꯔꯤꯕ ꯑꯉꯥꯡ ꯈꯨꯗꯤꯡꯃꯛ ꯃꯈꯣꯏꯒꯤ ꯑꯉꯥꯡ ꯑꯃ ꯑꯣꯏꯕꯒꯤ ꯅꯨꯡꯉꯥꯏꯖꯕ, ꯆꯝꯖꯔꯕ ꯑꯃꯗꯤ ꯃꯪꯂꯥꯟꯇꯅ ꯊꯜꯂꯕ ꯄꯨꯟꯁꯤ ꯃꯍꯤꯡ ꯑꯗꯨ ꯑꯃꯨꯛ ꯐꯪꯕ ꯑꯣꯏꯔꯁꯅꯨ ꯍꯥꯏꯅ ꯊꯧꯅꯤꯖꯔꯤ꯫ ꯂꯣꯏꯅꯅ ꯍꯥꯠꯅ ꯁꯨꯅꯕ ꯏꯔꯥꯡ ꯑꯃꯠꯇꯅ ꯃꯤꯑꯣꯏꯕ ꯑꯩꯈꯣꯏꯗ ꯌꯥꯎꯔꯤꯕ ꯉꯥꯛꯄꯤ ꯍꯩꯕ ꯍꯥꯏꯕꯒꯤ ꯄꯥꯡꯒꯜ ꯑꯗꯨ ꯃꯥꯡꯍꯟꯕ ꯉꯝꯕꯒꯤ ꯃꯇꯤꯛ ꯂꯩꯇꯕ ꯑꯣꯏꯔꯁꯅꯨ꯫ ꯑꯩꯈꯣꯏꯕꯨ ꯑꯦꯋꯥꯔꯗ ꯑꯃ ꯄꯤꯕꯤꯕꯇ ꯅꯠꯇꯅ ꯑꯩꯈꯣꯏꯒꯤ ꯋꯥꯈꯜꯂꯣꯟ ꯈꯔ ꯐꯣꯡꯗꯣꯛꯄꯒꯤ ꯐꯝꯄꯥꯛ ꯑꯃ ꯄꯤꯕꯤꯕꯒꯤꯗꯃꯛ ꯕꯞꯇꯥꯕꯨ ꯊꯥꯒꯠꯆꯔꯤ, ꯌꯥꯝꯅ ꯅꯨꯡꯉꯥꯏꯖꯔꯦ ꯍꯥꯏꯈꯤꯕꯅꯤ꯫ ꯑꯗꯨꯕꯨ ꯗꯥꯏꯔꯦꯛꯇꯔꯒꯤ ꯋꯥꯐꯝ ꯑꯁꯤꯗ ꯏꯟꯗꯤꯌꯥꯗ ꯑꯗꯨꯛꯀꯤ ꯃꯇꯤꯛ ꯅꯥꯊꯩꯕꯤꯔꯕ, ꯃꯤꯠꯌꯦꯡ ꯆꯪꯕꯤꯗ꯭ꯔꯕ ꯑꯃꯗꯤ ꯑꯋꯥꯕ ꯇꯥꯔꯕ ꯑꯩꯒꯤ ꯄꯣꯛꯅꯐꯝ ꯃꯅꯤꯄꯨꯔꯗꯒꯤ ꯂꯥꯛꯈꯤꯕꯅꯤ ꯍꯥꯏꯕ ꯋꯥꯐꯝꯁꯤꯡ ꯑꯁꯤ ꯐꯣꯡꯗꯣꯛꯄ ꯌꯥꯎꯈꯤꯕꯗꯒꯤ ꯕꯞꯇꯥꯒꯤ ꯃꯥꯏꯀꯩꯗꯒꯤ ꯋꯥꯔꯣꯜꯁꯤꯡ ꯑꯗꯨ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗꯒꯤ ꯂꯧꯊꯣꯛꯈꯤꯕ ꯑꯣꯏꯒꯅꯤ ꯍꯥꯏꯅ ꯊꯥꯖꯅꯔꯤ꯫ ꯕꯞꯇꯥꯒꯤ ꯑꯦꯋꯥꯔꯗ ꯁꯣ ꯑꯗꯨ BBCꯅ ꯂꯥꯏꯚ ꯇꯦꯂꯤꯀꯥꯁ ꯇꯧꯈꯤꯕꯇ ꯅꯠꯇꯅ ꯕꯞꯇꯥꯒꯤ official social media handle X, formerly Twitter, ꯑꯃꯁꯨꯡ ꯏꯟꯁꯇꯥꯒ꯭ꯔꯥꯝꯗꯁꯨ ꯑꯞꯂꯣꯗ ꯇꯧꯔꯛꯈꯤꯕꯅꯤ꯫ ꯑꯗꯨꯕꯨ ꯏꯈꯪ ꯈꯪꯍꯧꯗꯅ ꯃꯌꯥꯝ ꯑꯗꯨꯒꯤ ꯃꯔꯛꯇꯒꯤ ꯗꯥꯏꯔꯦꯛꯇꯔ ꯂꯛꯁꯃꯤ ꯄ꯭ꯔꯤꯌꯥꯒꯤ ꯋꯥꯔꯣꯜ ꯌꯥꯎꯕ ꯚꯤꯗꯤꯑꯣ ꯑꯗꯨ ꯗꯤꯂꯤꯠ ꯇꯧꯕꯤꯈꯤꯕꯅꯤ꯫ ꯏꯟꯗꯤꯌꯥꯒꯤ ꯑꯍꯥꯟꯕ ꯑꯣꯏꯅ ꯂꯧꯈꯤꯕ ꯑꯦꯋꯥꯔꯗ ꯑꯁꯤꯗ ꯃꯅꯤꯄꯨꯔꯒꯤ ꯃꯔꯝꯗ ꯋꯥꯍꯩ ꯈꯔ ꯄꯜꯂꯨꯕꯅ ꯕꯞꯇꯥꯅ ꯚꯤꯗꯤꯑꯣ ꯗꯤꯂꯤꯠ ꯇꯧꯈꯤꯕ ꯑꯣꯏꯔꯝꯕ ꯇꯥꯔꯒꯗꯤ ꯃꯅꯤꯄꯨꯔꯕꯨ ꯇꯁꯦꯡꯅꯃꯛ ꯅꯥꯊꯩꯔꯤꯕ꯭ꯔꯥ ꯍꯥꯏꯅ ꯍꯪꯅꯔꯤꯕ ꯋꯥꯍꯪꯁꯤꯡ ꯑꯁꯤ ꯃꯌꯦꯛ ꯁꯦꯡꯂꯛꯂꯦ ꯍꯥꯏꯅ ꯂꯧꯒꯗꯧꯔꯤꯕ꯭ꯔꯥ, ꯅꯠꯇ꯭ꯔꯒꯅ ꯀꯔꯤ ꯀꯔꯝꯕ ꯃꯔꯝꯅ ꯚꯤꯗꯤꯑꯣ ꯑꯗꯨ ꯗꯤꯂꯤꯠ ꯇꯧꯈꯤꯕ ꯑꯣꯏꯔꯝꯕ ꯌꯥꯕꯒꯦ ꯍꯥꯏꯕ ꯑꯗꯨ ꯃꯤꯌꯥꯝꯅ ꯀꯃꯦꯟꯗ ꯆꯤꯡꯅꯕ ꯂꯩꯇꯅ ꯐꯣꯡꯗꯣꯛꯄꯤꯔꯝꯃꯨ꯫